ꯑꯍꯥꯟꯕ ꯎꯕꯗ ꯉꯥꯎꯖꯈꯤꯕ ꯅꯪꯒꯤ ꯁꯛꯇꯝꯅꯤ ꯅꯨꯡꯒꯨꯝꯅ ꯀꯟꯗꯨꯅ ꯂꯩꯕ ꯑꯩꯒꯤ ꯊꯃꯣꯏꯅꯤ ꯑꯗꯨꯕꯨ ꯅꯪꯒꯤ ꯁꯛꯇꯝ ꯎꯔꯨꯕꯗꯒꯤ ꯉꯁꯤꯗꯤ ꯄꯨꯡꯉꯥꯎ ꯉꯥꯎꯔꯦ ꯑꯩꯒꯤ ꯊꯃꯣꯏꯁꯦ ꯂꯥꯟꯊꯈ꯭ꯔꯦ ꯅꯪ ꯎꯔꯨꯕꯗꯒꯤ ꯃꯤꯅꯣꯛꯇꯨꯅ ꯀꯌꯥꯗ ꯃꯒꯨꯟ ꯂꯩꯔꯤꯕ ꯇꯝꯃꯔꯕ ꯆꯤꯝꯕꯥꯜꯗꯨꯅ ꯅꯣꯛꯐꯦꯠ ꯇꯧꯅ ꯍꯥꯏꯔꯛꯄ ꯌꯥꯋꯥ ꯈꯣꯟꯖꯦꯜ ꯅꯨꯡꯁꯤꯕꯤ ꯈꯣꯏꯇꯨꯝꯅꯔꯕ ꯅꯪꯒꯤ ꯋꯥꯍꯩꯁꯤꯡꯗꯨꯅ ꯍꯦꯟꯅ ꯑꯗꯨꯝ ꯁꯥꯍꯜꯂꯦ ꯇꯝꯃꯔꯕ ꯆꯤꯝꯕꯥꯜꯗꯨꯅ ꯅꯣꯛꯐꯦꯠ ꯇꯧꯅ ꯍꯥꯏꯔꯛꯄ ꯌꯥꯋꯥ ꯈꯣꯟꯖꯦꯜ ꯅꯨꯡꯁꯤꯕꯤ ꯈꯣꯏꯇꯨꯝꯅꯔꯕ ꯅꯪꯒꯤ ꯋꯥꯍꯩꯁꯤꯡꯗꯨꯅ ꯍꯦꯟꯅ ꯑꯗꯨم ꯁꯥꯍꯜꯂꯦ ꯉꯥꯎꯍꯜꯂꯦ ꯅꯨꯡꯁꯤꯅꯔꯤꯕ ꯅꯪ ꯑꯩꯁꯦ ꯉꯥꯏꯉꯝꯗꯦ ꯊꯃꯣꯏꯁꯤꯅ ꯑꯣꯏꯅꯤꯡꯂꯦ ꯅꯪꯁꯤꯗ ꯅꯪꯁꯦ ꯑꯩꯒꯤ ꯆꯣꯡꯍꯜꯂꯣꯅꯦ ꯏꯈꯧ ꯂꯥꯡꯂꯕ ꯊꯃꯣꯏꯁꯦ ꯏꯈꯧ ꯂꯥꯡꯂꯕ ꯊꯃꯣꯏꯁꯦ ꯅꯐꯝꯗ ꯁꯤꯟꯅꯔꯦ ꯔꯩꯔꯥ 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 Reira, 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 reira.